ꯏꯁ, ꯏꯆꯦ ꯋꯥꯡꯂꯦꯟꯊꯣꯏꯕꯤ ꯀꯗꯥꯏꯗ ꯆꯠꯈ꯭ꯔꯖꯥꯠꯅꯣ? ꯏꯄꯟ ꯀꯩꯃꯤ, ꯏꯄꯟ ꯀꯩꯃꯤ, ꯍꯧꯒꯠꯂꯣ꯫ ꯏꯆꯦ ꯋꯥꯡꯂꯦꯟꯊꯣꯏꯕꯤ ꯂꯩꯔꯝꯗ꯭ꯔꯦ꯫ ꯃꯥ ꯀꯗꯥꯏꯗ ꯆꯠꯈ꯭ꯔꯖꯥꯠꯅꯣ ꯈꯪꯗꯦ꯫ ꯋꯥꯡꯂꯦꯟꯊꯣꯏꯕꯤ ꯂꯩꯔꯝꯗ꯭ꯔꯦ ꯍꯥꯏꯕ, ꯄꯥꯟꯊꯣꯏꯕ? ꯍꯣꯏ, ꯏꯄꯟ ꯀꯩꯃꯤ, ꯑꯩꯅ ꯇꯨꯝꯕ ꯍꯧꯒꯠꯂꯛꯄꯗ ꯂꯩꯔꯝꯗ꯭ꯔꯦ꯫ ꯏꯁ! ꯃꯗꯨꯒꯤ ꯅꯨꯄꯤꯗꯣ ꯀꯗꯥꯏ ꯆꯠꯈ꯭ꯔꯖꯥꯠꯅꯣ? ꯁꯒꯣꯜ ꯂꯥꯟꯃꯤꯁꯤꯡꯅ ꯑꯃꯨꯛ ꯐꯥꯔꯒ ꯄꯨꯔꯝꯃꯅꯤ꯫ ꯁꯒꯣꯜ ꯂꯥꯟꯃꯤꯁꯤꯡꯗꯨꯗꯤ ꯎꯔꯝꯗꯣꯏ ꯃꯥꯟꯗꯦ, ꯇꯥꯆꯧ꯫ ꯃꯣꯏꯗꯨꯗꯤ ꯏꯄꯟ ꯀꯩꯃꯤꯅ ꯐꯨꯊꯈ꯭ꯔꯕꯅꯦ꯫ ꯏꯄꯟ ꯍꯨꯏꯃꯤ, ꯅꯪ ꯀꯔꯤꯝꯇ ꯈꯪꯍꯧꯗ꯭ꯔꯕ꯭ꯔꯣ? ꯍꯨꯏꯗꯤ ꯃꯥꯡꯈꯤꯕ ꯃꯤ ꯃꯅꯝ ꯅꯝꯃꯒ ꯊꯤꯕ ꯍꯩꯕꯅꯤ꯫ ꯏꯆꯦꯗꯣ ꯅꯪꯅ ꯃꯅꯝ ꯅꯝꯃꯒ ꯑꯃꯨꯛꯇ ꯊꯤꯕꯤꯌꯨ꯫ ꯀꯔꯤꯅꯣꯗ ꯏꯁꯤꯡ ꯆꯥꯎꯕ? ꯑꯩꯗꯤ ꯍꯨꯏꯁꯨ ꯅꯠꯇꯅ ꯀꯃꯥꯏꯅ ꯃꯅꯝ ꯅꯝꯃꯒ ꯊꯤꯗꯧꯔꯤꯅꯣ? ꯑꯁ, ꯅꯪꯁꯦ ꯀꯔꯤꯃꯛꯇ ꯀꯥꯟꯅꯕ ꯖꯥꯠ ꯅꯠꯇꯦꯗ, ꯏꯄꯟ ꯍꯨꯏꯃꯤ꯫ ꯌꯥꯔꯦ, ꯌꯥꯔꯦ, ꯇꯣꯛꯂꯣꯁꯦ꯫ ꯏꯇꯥꯎ ꯍꯨꯏꯃꯤꯒ ꯏꯁꯤꯡ ꯆꯥꯎꯕꯒ ꯅꯈꯣꯏ ꯑꯅꯤ ꯃꯐꯝꯁꯤꯗ ꯉꯥꯏꯍꯥꯛ ꯂꯩꯔꯝꯃꯣ꯫ ꯋꯥꯡꯂꯦꯟꯊꯣꯏꯕꯤ ꯍꯣꯔꯦꯟ ꯉꯥꯏꯍꯥꯛ ꯂꯩꯔꯒ ꯃꯐꯝꯁꯤꯗ ꯑꯃꯨꯛ ꯍꯜꯂꯛꯄ ꯌꯥꯏ꯫ ꯑꯩꯈꯣꯏ ꯂꯣꯏꯅ ꯃꯐꯝꯁꯤ ꯊꯥꯗꯣꯛꯂꯒ ꯆꯠꯂꯕꯗꯤ ꯍꯣꯔꯦꯟ ꯂꯣꯏꯅ ꯃꯥꯡꯅꯔꯅꯤ꯫ ꯍꯣꯏ ꯏꯇꯥꯎ, ꯑꯗꯨꯅ ꯐꯔꯅꯤ꯫ ꯏꯆꯦ ꯋꯥꯡꯂꯦꯟꯊꯣꯏꯕꯤ! ꯏꯆꯦ ꯋꯥꯡꯂꯦꯟꯊꯣꯏꯕꯤ! ꯍꯣ, ꯏꯆꯦ ꯋꯥꯡꯂꯦꯟꯊꯣꯏꯕꯤ! ꯏꯄꯟ ꯀꯩꯃꯤ, ꯏꯆꯦ ꯋꯥꯡꯂꯦꯟꯊꯣꯏꯕꯤꯗꯣ ꯃꯌꯨꯝꯗ ꯆꯠꯈ꯭ꯔꯖꯥꯠꯂꯣ? ꯃꯥꯅ ꯆꯦꯜꯂꯛꯂꯤꯗꯣ ꯃꯌꯨꯝꯗꯒꯤ ꯑꯣꯏꯔꯝꯒꯅꯤ, ꯄꯥꯟꯊꯣꯏꯕ꯫ ꯃꯥ ꯃꯌꯨꯝꯂꯣꯝꯗꯗꯤ ꯆꯠꯂꯝꯃꯣꯏ꯫ ꯏꯄꯟ ꯀꯩꯃꯤ, ꯇꯨ, ꯑꯥꯗ ꯇꯥꯔꯒ ꯂꯩꯔꯤꯁꯦ ꯏꯆꯦ ꯋꯥꯡꯂꯦꯟꯊꯣꯏꯕꯤ ꯁꯣꯏꯗꯅ ꯑꯣꯏꯔꯝꯒꯅꯤ꯫ ꯂꯥꯛꯑꯣ, ꯏꯄꯟ ꯀꯩꯃꯤ꯫ ꯋꯥꯡꯂꯦꯟꯊꯣꯏꯕꯤ꯫ ꯆꯤꯡꯂꯦꯟ ꯁꯅꯥ, ꯏꯅꯤꯡꯊꯧꯅ ꯅꯪꯒꯤ ꯃꯔꯝꯗ ꯈꯪꯗ꯭ꯔꯕꯁꯨ, ꯑꯩꯗꯤ ꯅꯪꯒꯤ ꯃꯔꯝꯗ ꯃꯨꯟꯅ ꯈꯪꯏ꯫ ꯑꯉꯝꯕ, ꯏꯅꯤꯡꯊꯧꯒꯤ ꯑꯆꯥꯟꯕ ꯃꯅꯥꯏ ꯀꯩꯔꯨꯡꯕ ꯃꯐꯝ ꯑꯁꯤꯗ ꯑꯉꯝꯕꯕꯨ ꯎꯅꯕ ꯂꯥꯛꯂꯤ꯫ ꯑꯊꯧꯕ, ꯃꯐꯝ ꯑꯁꯤꯗ ꯑꯩꯕꯨ ꯎꯅꯕ ꯂꯥꯛꯄꯗꯤ ꯀꯔꯤ ꯇꯥꯛꯄꯤꯒꯗꯕ? ꯑꯗꯨꯛ ꯍꯥꯏꯕꯤꯌꯨꯗꯣ꯫ ꯆꯤꯡꯂꯦꯟ ꯁꯅꯥ, ꯑꯩꯅ ꯅꯪꯕꯨ ꯊꯤꯕ ꯂꯥꯛꯄꯒꯤ ꯃꯔꯝꯗꯤ ꯅꯪꯅ ꯍꯦꯟꯗꯣꯛꯅ ꯈꯪꯂꯕꯅꯤ꯫ ꯏꯅꯤꯡꯊꯧꯒꯤ ꯌꯥꯊꯪ ꯄꯥꯡꯊꯣꯛꯄꯒꯤ ꯃꯍꯨꯠꯇ ꯃꯤꯆꯦꯜ ꯑꯃꯒꯨꯝ ꯀꯔꯤꯒꯤꯅꯣ ꯅꯪꯅ ꯃꯐꯝ ꯑꯁꯤꯗ ꯂꯣꯠꯇꯨꯅ ꯂꯩꯔꯤꯕ? ꯂꯥꯟꯃꯤꯁꯤꯡꯒꯤ ꯂꯨꯆꯤꯡ ꯄꯨꯔꯦꯜ ꯑꯣꯏꯅ ꯐꯝꯊꯣꯜ ꯍꯥꯞꯂꯕ ꯅꯪꯅ ꯀꯔꯤꯁꯨ ꯂꯩꯇ꯭ꯔꯕꯤ ꯅꯨꯄꯤ ꯃꯆꯥ ꯑꯃꯕꯨ ꯐꯥꯅꯕ ꯍꯣꯠꯅꯕꯗ ꯀꯔꯤꯒꯤ ꯑꯗꯨꯛ ꯋꯥꯅ ꯊꯣꯛꯂꯤꯕꯅꯣ? ꯑꯗꯨꯒꯤꯁꯨ ꯃꯊꯛꯇ ꯏꯅꯤꯡꯊꯧꯗ ꯄꯥꯎ ꯑꯃꯠꯇ ꯍꯥꯏꯗꯣꯛꯄ ꯇꯧꯗꯅ ꯏꯅꯤꯡꯊꯧꯒꯤ ꯌꯥꯊꯪꯕꯨ ꯅꯥꯊꯩꯔꯒ ꯅꯪꯅ ꯃꯐꯝ ꯑꯁꯤꯗ ꯅꯤꯡꯉꯥꯏꯗꯅ ꯂꯩꯊꯣꯛꯄꯗꯤ ꯅꯪ ꯆꯩꯔꯥꯛ ꯐꯪꯂꯣꯏꯗꯕꯒꯤ ꯀꯔꯤ ꯃꯔꯝ ꯂꯩ? ꯍꯥꯏꯌꯨ! ꯑꯊꯧꯕ, ꯑꯩꯅ ꯏꯅꯤꯡꯊꯧꯒꯤ ꯌꯥꯊꯪ ꯏꯟꯗꯕ ꯀꯔꯤꯁꯨ ꯂꯩꯇꯦ꯫ ꯑꯩꯅ ꯋꯥꯡꯂꯦꯟ ꯊꯣꯏꯕꯤꯕꯨ ꯊꯤꯕ ꯆꯠꯄ ꯃꯇꯝꯗ ꯁꯥ ꯃꯔꯛ, ꯉꯥ ꯃꯔꯛ, ꯀꯩ ꯃꯀꯣꯛ ꯄꯥꯟꯕ ꯅꯨꯄꯥ ꯑꯃꯅ ꯋꯥꯡꯂꯦꯟ ꯊꯣꯏꯕꯤꯕꯨ ꯑꯩꯒꯤ ꯈꯨꯠꯇꯒꯤ ꯃꯨꯜꯍꯧꯕꯅꯤ꯫ ꯀꯔꯤꯒꯨꯝꯕ ꯃꯍꯥꯛꯅ ꯑꯩꯉꯣꯟꯗ ꯑꯌꯦꯠꯄ ꯄꯤꯔꯝꯗ꯭ꯔꯕꯗꯤ, ꯋꯥꯡꯂꯦꯟ ꯊꯣꯏꯕꯤꯕꯨ ꯑꯩꯅ ꯏꯅꯤꯡꯊꯧꯒꯤ ꯃꯐꯝꯗ ꯁꯣꯏꯗꯅ ꯁꯤꯟꯅꯔꯝꯅꯤ꯫ ꯃꯗꯨ ꯑꯣꯏꯔꯒꯅ ꯅꯪꯅ ꯑꯩꯕꯨ ꯃꯐꯝ ꯑꯗꯨꯗ ꯄꯨꯔꯒ ꯆꯠꯂꯨ꯫ ꯃꯔꯤꯜ ꯂꯩꯕ ꯀꯅꯥꯅꯣ ꯑꯩꯒ ꯃꯥꯌꯣꯛꯅꯕ ꯉꯝꯕ꯭ꯔꯥ ꯌꯦꯡꯅꯒꯦ꯫ ꯀꯩꯔꯨꯡꯕ ꯑꯩꯒꯤ ꯏꯇꯤꯛ ꯈꯪꯍꯟꯒꯦ꯫ ꯉꯥꯛꯄꯤꯒꯅꯤ ꯑꯊꯧꯕ꯫ ꯑꯩꯅ ꯏꯅꯤꯡꯊꯧꯗ ꯋꯥꯡꯂꯦꯟ ꯊꯣꯏꯕꯤꯕꯨ ꯐꯥꯔꯒ ꯄꯨꯔꯛꯀꯅꯤ꯫ ꯋꯥꯁꯛꯆꯈ꯭ꯔꯦ꯫ ꯋꯥꯡꯂꯦꯟ ꯊꯣꯏꯕꯤꯕꯨ ꯐꯥꯅꯕ ꯍꯣꯠꯅꯕꯗ ꯑꯩ ꯀꯅꯥꯒꯤꯁꯨ ꯃꯇꯦꯡ ꯂꯧꯈ꯭ꯔꯔꯣꯏ꯫ ꯏꯌꯥ, ꯆꯤꯡꯂꯦꯟ ꯁꯅꯥ, ꯅꯊꯧꯅꯥ ꯅꯔꯤꯡꯖꯦꯟꯗꯤ ꯌꯥꯎꯗꯅ ꯀꯔꯤꯒꯤ ꯑꯗꯨꯛ ꯅꯉꯛ ꯀꯟꯕꯅꯣ? ꯐꯔꯦ, ꯉꯁꯤꯗꯒꯤ ꯊꯥꯔꯒ ꯅꯨꯃꯤꯠ ꯍꯨꯝꯅꯤꯒꯤ ꯃꯅꯨꯡꯗ ꯅꯪꯅ ꯀꯔꯤꯒꯨꯝꯕ ꯋꯥꯡꯂꯦꯟ ꯊꯣꯏꯕꯤꯕꯨ ꯍꯤꯡꯅ ꯏꯅꯤꯡꯊꯧꯗ ꯈꯨꯠꯁꯤꯟꯅꯕ ꯉꯝꯗ꯭ꯔꯕꯗꯤ, ꯅꯪ ꯑꯩꯒꯤ ꯈꯨꯠꯇ ꯅꯊ꯭ꯋꯥꯏ ꯑꯗꯨ ꯁꯣꯏꯗꯅ ꯊꯥꯔꯒꯅꯤ꯫ ꯃꯁꯤꯃꯗꯤ ꯅꯪ ꯈꯪꯖꯧꯍꯦ꯫ ꯏꯆꯦ ꯋꯥꯡꯂꯦꯟ ꯊꯣꯏꯕꯤ, ꯍꯧꯒꯠꯂꯣ꯫ ꯁꯤ ꯍꯧꯒꯠꯂꯣ꯫ ꯏꯇꯥꯎ ꯀꯩꯃꯤ, ꯃꯥꯅ ꯋꯥꯟꯊꯔꯝꯂꯤꯕ ꯑꯗꯨꯕꯨ ꯃꯊꯟꯇ ꯋꯥꯟꯊꯔꯤ ꯖꯥꯠꯂꯥ? ꯅꯠꯇ꯭ꯔꯒ ꯃꯥꯒꯤ ꯌꯦꯡꯅꯕꯁꯤꯡ ꯂꯥꯛꯂꯒ ꯃꯉꯣꯟꯗ ꯈꯨꯠ ꯊꯥꯔꯝꯂꯤ ꯖꯥꯠꯂꯥ? ꯏꯇꯥꯎ, ꯑꯇꯣꯞꯄꯅ ꯈꯨꯠ ꯊꯥꯔꯝꯕꯗꯤ ꯃꯥꯟꯗꯦ꯫ ꯃꯁꯥꯗ ꯁꯣꯛꯄꯒꯤ ꯗꯥꯛꯐꯝ ꯂꯩꯇꯦ꯫ ꯏꯁ, ꯑꯩ ꯃꯐꯝꯁꯤꯗ ꯀꯝꯗꯧꯅ ꯂꯩꯔꯝꯂꯤꯕꯅꯣ? ꯍꯥꯏꯌꯨ, ꯑꯩ ꯃꯐꯝꯁꯤꯗ ꯀꯝꯗꯧꯅ ꯂꯩꯔꯝꯂꯤꯕꯅꯣ? ꯅꯣꯏꯅ ꯑꯩꯕꯨ ꯃꯐꯝꯁꯤꯗ ꯄꯨꯔꯛꯂꯤꯕ꯭ꯔꯥ? ꯏꯆꯦ ꯋꯥꯡꯂꯦꯟ ꯊꯣꯏꯕꯤ, ꯅꯪꯅ ꯇꯨꯝꯃꯒ ꯂꯩꯔꯝꯕꯗꯒꯤ ꯅꯊꯟꯗ ꯆꯦꯟꯈꯤꯕꯅꯤ꯫ ꯀꯔꯤ? ꯑꯩ ꯏꯊꯟꯇ ꯆꯦꯜꯂꯛꯏꯅꯦ ꯍꯥꯏꯕ? ꯆꯨꯝꯃꯤ ꯋꯥꯡꯂꯦꯟ ꯊꯣꯏꯕꯤ, ꯅꯪ ꯅꯁꯥ ꯅꯊꯟꯇ ꯇꯨꯝꯂꯝꯕꯗꯒꯤ ꯍꯧꯒꯠꯂꯒ ꯆꯦꯟꯈꯤꯕꯅꯤ꯫ ꯏꯁ, ꯑꯩ ꯅꯤꯡꯁꯤꯡꯕ ꯑꯃꯠꯇ ꯉꯝꯗ꯭ꯔꯦ꯫ ꯑꯩꯒꯤ ꯋꯥꯈꯜꯁꯦ ꯀꯔꯤꯅꯣ ꯈꯪꯗ꯭ꯔꯦ꯫ ꯑꯩ ꯀꯔꯤꯃꯠꯇ ꯅꯤꯡꯁꯤꯡꯕ ꯉꯝꯗ꯭ꯔꯦ꯫ ꯋꯥꯡꯂꯦꯟ ꯊꯣꯏꯕꯤ, ꯅꯪ ꯋꯥꯒꯅꯨ꯫ ꯅꯪꯒꯤꯗꯃꯛ ꯑꯩꯈꯣꯏ ꯃꯌꯥꯝ ꯂꯩꯔꯤ꯫ ꯑꯩꯈꯣꯏꯅ ꯅꯪꯒꯤ ꯅꯇꯦꯡ ꯁꯣꯏꯗꯅ ꯄꯥꯡꯒꯅꯤ꯫ ꯅꯪꯒꯤ ꯅꯇꯦꯡ ꯄꯥꯡꯕꯗ ꯍꯦꯟꯅ ꯈꯨꯗꯣꯡ ꯆꯥꯅꯕꯒꯤꯗꯃꯛ ꯅꯪ ꯅꯪꯒꯤ ꯍꯧꯈ꯭ꯔꯕ ꯄꯨꯟꯁꯤꯒꯤ ꯋꯥꯔꯤꯁꯤꯡꯗꯣ ꯑꯩꯈꯣꯏꯗ ꯑꯃꯨꯛꯇ ꯂꯤꯌꯨ꯫ ꯍꯣꯏꯅꯦ, ꯅꯪ ꯀꯅꯥꯅꯣ, ꯀꯗꯥꯏꯗꯒꯤꯅꯣ, ꯑꯗꯨꯒ ꯅꯪꯒꯤ ꯄꯨꯟꯁꯤ ꯋꯥꯔꯤꯅ ꯀꯔꯤꯅꯣ? ꯑꯩꯈꯣꯏ ꯃꯌꯥꯝꯗ ꯋꯥꯔꯤ ꯑꯣꯏꯅ ꯂꯤꯗꯨꯅ ꯈꯪꯍꯜꯂꯕꯗꯤ ꯌꯥꯝꯅ ꯅꯨꯡꯉꯥꯏꯒꯅꯤ꯫ ꯐꯔꯦ, ꯑꯩ ꯀꯅꯥꯅꯣ, ꯑꯩꯒꯤ ꯍꯧꯔꯛꯐꯝꯅ ꯀꯔꯤꯅꯣ ꯍꯥꯏꯕꯗꯣ ꯑꯩ ꯅꯈꯣꯏꯗ ꯋꯥꯔꯤ ꯑꯣꯏꯅ ꯂꯤꯗꯨꯅ ꯇꯥꯍꯜꯂꯒꯦ꯫ ꯑꯩꯒꯤ ꯃꯤꯡ ꯋꯥꯡꯂꯦꯟ ꯊꯣꯏꯕꯤ ꯀꯧꯏ꯫ ꯑꯩ ꯂꯣꯏꯕꯤꯔꯣꯛ ꯀꯧꯕ ꯂꯩꯕꯥꯛ ꯑꯗꯨꯒꯤ ꯅꯤꯡꯊꯧ ꯋꯥꯡꯂꯦꯟ ꯍꯟꯕꯒꯤ ꯑꯃꯠꯇ ꯄꯣꯛꯆꯕꯤ ꯃꯃꯣꯝꯅꯤ꯫ ꯏꯁ, ꯌꯦꯡꯉꯨꯅꯦ ꯁꯦ, ꯀꯌꯥꯗ ꯃꯉꯥꯎ ꯊꯤꯔꯤꯅꯣꯅꯦ ꯃꯁꯦ꯫ ꯆꯦꯜꯂꯨ, ꯆꯦꯜꯂꯨ, ꯏꯆꯥꯁꯤꯗꯤ ꯑꯗꯨꯝꯅ ꯆꯦꯟꯒꯗꯕꯅꯤ꯫ ꯃꯤꯅ ꯏꯆꯥꯗ ꯂꯥꯛꯆꯕ ꯌꯥꯕ ꯅꯠꯇꯦꯀꯣ꯫ ꯏꯄꯥꯒꯤ ꯏꯃꯣꯝ, ꯍꯌꯦꯡ ꯅꯪꯅ ꯆꯥꯎꯕ ꯁꯔꯦꯞ ꯐꯥꯔꯒ ꯏꯄꯥꯒꯤ ꯃꯍꯨꯠ ꯁꯤꯟꯗꯨꯅ ꯂꯩꯄꯥꯛꯀꯤ ꯅꯤꯡꯊꯧ ꯑꯣꯏꯒꯗꯧꯔꯤꯕꯅꯤ꯫ ꯏꯌꯥ, ꯅꯆꯥꯅꯨꯄꯥꯁꯨ ꯄꯣꯛꯇꯕ ꯅꯤꯡꯊꯧ ꯅꯪꯅ ꯍꯌꯦꯡ ꯅꯪꯒꯤ ꯅꯍꯨꯠꯇ ꯃꯇꯤꯛ ꯆꯥꯔꯕ ꯋꯥꯡꯕ꯭ꯔꯦꯟ ꯑꯩꯕꯨ ꯅꯤꯡꯊꯧ ꯑꯣꯏꯅ ꯍꯥꯞꯄꯒꯤ ꯃꯍꯨꯠꯇ ꯀꯔꯤꯁꯨ ꯂꯩꯇ꯭ꯔꯕꯤ ꯅꯨꯄꯤ ꯃꯆꯥ ꯑꯗꯨꯕꯨ ꯅꯤꯡꯊꯧ ꯑꯣꯏꯍꯟꯒꯅꯤ ꯍꯥꯏꯅꯁꯨ ꯍꯥꯏꯖꯕ ꯁꯥꯔꯤ꯫ ꯍꯣ, ꯀꯔꯤ ꯇꯧꯕ ꯌꯥꯎꯔꯒꯦ? ꯑꯗꯨꯛ ꯌꯥꯝꯅ ꯁꯥꯎꯔꯒ ꯂꯩꯕꯤꯔꯤꯗꯨꯕꯣ? ꯂꯥꯡꯂꯦꯟ, ꯑꯩꯁꯤꯕꯨ ꯂꯩꯕꯥꯛꯀꯤ ꯅꯤꯡꯊꯧ ꯑꯣꯏꯕꯗ ꯃꯇꯤꯛ ꯆꯥꯗꯕ ꯃꯤꯁꯛ ꯍꯥꯏꯕꯗꯨ ꯑꯣꯏꯔꯕ꯭ꯔꯅꯦ? ꯑꯩꯒꯤ ꯏꯌꯥꯝꯕ ꯅꯤꯡꯊꯧꯅ ꯃꯥꯒꯤ ꯃꯍꯨꯠ ꯁꯤꯟꯗꯨꯅ ꯅꯤꯡꯊꯧ ꯑꯣꯏꯕꯗ ꯃꯇꯤꯛ ꯆꯥꯔꯕ ꯃꯅꯥꯎ ꯑꯩ ꯑꯃ ꯂꯩꯅ ꯂꯩꯅ ꯃꯥꯒꯤ ꯄꯤꯛꯂꯤꯕꯤ ꯃꯆꯥꯅꯨꯄꯤꯕꯨ ꯅꯤꯡꯊꯧ ꯑꯣꯏꯍꯟꯒꯅꯤ ꯍꯥꯏꯅ ꯊꯧꯔꯥꯡꯂꯤ꯫ ꯃꯁꯤꯗ ꯑꯩꯅ ꯀꯔꯝꯅ ꯈꯥꯡꯗꯨꯅ ꯂꯩꯕ ꯉꯝꯒꯗꯧꯔꯤꯕꯅꯣ? ꯃꯆꯥ ꯏꯕꯨꯡꯉꯣ, ꯇꯥꯛꯄꯤꯔꯤꯕ ꯋꯥꯐꯝꯗꯨ ꯌꯥꯝꯅ ꯆꯨꯝꯂꯕ ꯋꯥꯐꯝꯅꯤ꯫ ꯅꯤꯡꯊꯧꯒꯤ ꯃꯍꯨꯠ ꯁꯤꯟꯕꯗꯤ ꯅꯤꯡꯊꯧ ꯃꯥꯒꯤ ꯉꯝꯊꯪꯗ ꯂꯩꯔꯤꯕ ꯂꯩꯕꯥꯛꯀꯤ ꯑꯉꯝꯕ ꯑꯣꯏꯔꯤꯕ ꯃꯆꯥ ꯏꯕꯨꯡꯉꯣꯅ ꯁꯤꯟꯒꯗꯕꯅꯤ꯫ ꯃꯁꯤꯗꯤ ꯂꯩꯕꯥꯛꯀꯤ ꯆꯠꯅ ꯄꯊꯥꯞꯅꯤ꯫ ꯑꯁꯨꯛ ꯂꯨꯈ꯭ꯔꯕ ꯆꯠꯅ ꯄꯊꯥꯞ ꯑꯁꯤꯕꯨ ꯅꯥꯊꯩꯔꯒ ꯏꯇꯩ ꯅꯤꯡꯊꯧꯅ ꯀꯔꯤꯒꯤ ꯃꯥꯒꯤ ꯄꯤꯛꯂꯤꯕ ꯃꯆꯥꯅꯨꯄꯤ ꯋꯥꯡꯂꯦꯟ ꯊꯣꯏꯕꯤꯕꯨ ꯂꯩꯕꯥꯛꯀꯤ ꯅꯤꯡꯊꯧ ꯑꯣꯏꯍꯟꯒꯦ ꯊꯧꯔꯥꯡꯂꯤꯕꯅꯣ? ꯃꯗꯨꯃꯛꯅꯤ ꯑꯩꯅ ꯍꯪꯂꯤꯕ ꯋꯥꯐꯝꯁꯨ꯫ ꯂꯩꯕꯥꯛ ꯑꯁꯤꯗ ꯅꯤꯡꯊꯧꯒꯤ ꯉꯝꯊꯪ ꯑꯣꯏꯔꯤꯕ ꯋꯥꯡꯕ꯭ꯔꯦꯟ ꯑꯩꯍꯥꯛ ꯅꯠꯇꯅ ꯅꯤꯡꯊꯧꯒꯤ ꯃꯍꯨꯠ ꯁꯤꯟꯕꯤꯅꯕ ꯑꯇꯩ ꯀꯅꯥ ꯑꯃꯠꯇ ꯂꯩꯇꯦ ꯍꯥꯏꯕꯁꯤ ꯏꯌꯥꯝꯕ ꯅꯤꯡꯊꯧꯅ ꯈꯪꯒꯗꯕꯅꯤ꯫ ꯑꯩꯅ ꯍꯥꯏꯔꯤꯕ ꯋꯥꯐꯝ ꯑꯁꯤꯗ ꯀꯔꯤꯒꯨꯝꯕ ꯃꯍꯥꯛꯅ ꯈꯪꯗ꯭ꯔꯕꯗꯤ, ꯃꯗꯨꯒꯤ ꯃꯇꯤꯛ ꯆꯥꯕ ꯄꯔꯥ ꯑꯩꯅ ꯁꯣꯏꯗꯅ ꯇꯝꯕꯤꯒꯅꯤ꯫ ꯑꯁꯨꯝ ꯇꯧꯗꯨꯅ ꯑꯩꯒꯤ ꯏꯈꯨꯔꯥ ꯑꯣꯏꯔꯤꯕ ꯋꯥꯡꯕ꯭ꯔꯦꯟꯅ ꯅꯤꯡꯊꯧ ꯑꯣꯏꯅꯤꯡꯕꯒꯤ ꯋꯥꯈꯜꯅ ꯉꯥꯎꯔꯕꯗ, ꯃꯍꯥꯛꯅ ꯀꯔꯤꯁꯨ ꯈꯪꯖꯗ꯭ꯔꯤꯕꯤ ꯑꯉꯥꯡ ꯅꯋꯥ ꯑꯣꯏꯔꯤꯕꯤ ꯑꯩꯉꯣꯟꯗ ꯑꯇꯝꯅꯅ ꯃꯥꯡꯍꯜꯂꯒꯦ ꯃꯇꯥꯒꯨꯝ ꯌꯦꯡꯁꯤꯟꯕ ꯍꯧꯔꯛꯈꯤ꯫ ꯏꯈꯨꯔꯥ ꯋꯥꯡꯕ꯭ꯔꯦꯟꯈꯛ ꯅꯠꯇꯅ ꯏꯈꯨꯔꯥꯒꯤ ꯅꯨꯄꯤ, ꯑꯩꯒꯤꯗꯤ ꯏꯗꯣꯝꯆꯥꯅ ꯐꯥꯎꯕ ꯑꯩꯕꯨ ꯅꯨꯡꯁꯤꯗꯕ ꯃꯤꯠꯌꯦꯡ ꯑꯃꯅ ꯌꯦꯡꯂꯝꯃꯤ꯫ ꯏꯅꯤꯡꯊꯧ ꯏꯕꯨꯡꯉꯣ, ꯂꯩꯕꯥꯛ ꯃꯤꯌꯥꯝꯅ ꯆꯤꯕꯣꯟ ꯆꯤꯕꯣꯟ ꯉꯥꯡꯅꯔꯤꯕꯁꯤꯡ ꯑꯁꯤꯕꯨ ꯑꯩꯅ ꯀꯔꯝꯅ ꯈꯥꯡꯂꯁꯤꯒꯦ? ꯃꯆꯥꯅꯨꯄꯤ ꯄꯣꯛꯄ ꯂꯩꯄꯥꯛꯀꯤ ꯅꯤꯡꯊꯧꯅꯤ꯫ ꯃꯆꯥꯅꯨꯄꯥ ꯌꯥꯎꯗ꯭ꯔꯕꯅꯤꯅ ꯍꯌꯦꯡ ꯇꯨꯡꯗ ꯅꯤꯡꯊꯧ ꯀꯅꯥꯅ ꯑꯣꯏꯍꯧꯒꯅꯤ? ꯑꯗꯨꯅ ꯃꯇꯝ ꯂꯩꯔꯤꯉꯩꯗ ꯅꯤꯡꯊꯧꯒꯤ ꯉꯝꯊꯪ ꯑꯣꯏꯔꯤꯕ ꯋꯥꯡꯕ꯭ꯔꯦꯟꯗ ꯅꯤꯡꯊꯧ ꯐꯝꯊꯣꯜ ꯁꯤꯟꯅꯍꯧꯕꯅ ꯌꯥꯏꯐꯕ ꯑꯣꯏꯒꯅꯤ ꯍꯥꯏꯗꯨꯅ ꯋꯥ ꯋꯥ ꯉꯥꯡꯅꯔꯤꯕꯁꯤꯡ ꯑꯁꯤꯕꯨ ꯑꯩꯅ ꯀꯝꯗꯧꯅ ꯈꯥꯡꯗꯨꯅ ꯂꯩꯔꯁꯤꯒꯦ? ꯂꯩꯃ, ꯃꯈꯣꯏꯅ ꯍꯥꯏꯔꯤꯕꯁꯤꯡ ꯑꯗꯣ ꯅꯅꯥꯗ ꯍꯥꯞꯂꯨꯅꯨ꯫ ꯋꯥꯡꯂꯦꯟ ꯊꯣꯏꯕꯤ ꯑꯩꯒꯤ ꯑꯃꯠꯇ ꯄꯣꯛꯆꯕ ꯏꯃꯣꯝꯅꯤ꯫ ꯅꯤꯡꯊꯧ ꯑꯩꯒꯤ ꯏꯍꯨꯠ ꯁꯤꯟꯅꯕ ꯏꯆꯥ ꯅꯨꯄꯥ ꯌꯥꯎꯗ꯭ꯔꯦ ꯍꯥꯏꯗꯨꯅ ꯑꯩꯅ ꯀꯔꯤꯁꯨ ꯅꯥꯆꯨꯡꯕ ꯂꯩꯇꯦ꯫ ꯃꯄꯥ ꯅꯤꯡꯊꯧ ꯑꯩ ꯂꯩꯔꯤꯉꯩꯗ ꯏꯆꯥꯒꯤ ꯀꯔꯤ ꯋꯥꯠꯀꯅꯤ? ꯍꯌꯦꯡ ꯑꯩꯒꯤ ꯏꯆꯥꯅ ꯃꯄꯨꯡ ꯃꯔꯩ ꯐꯥꯔꯛꯂꯕ ꯃꯇꯝꯗ ꯑꯩꯒꯤ ꯏꯍꯨꯠ ꯁꯤꯟꯗꯨꯅ ꯂꯩꯄꯥꯛꯀꯤ ꯅꯤꯡꯊꯧ ꯑꯣꯏꯍꯟꯒꯅꯤ꯫ ꯏꯅꯤꯡꯊꯧ, ꯑꯩ ꯋꯥꯐꯝ ꯑꯃꯇ ꯍꯥꯏꯖꯒꯦ꯫ ꯏꯅꯤꯡꯊꯧꯒꯤ ꯉꯝꯊꯪ ꯑꯣꯏꯔꯤꯕ ꯑꯩꯈꯣꯏꯒꯤꯗꯤ ꯏꯅꯥꯎ ꯑꯣꯏꯔꯤꯕ ꯋꯥꯡꯕ꯭ꯔꯦꯟꯅ ꯏꯅꯤꯡꯊꯧꯒꯤ ꯃꯍꯨꯠ ꯁꯤꯟꯗꯨꯅ ꯂꯩꯄꯥꯛꯀꯤ ꯅꯤꯡꯊꯧ ꯑꯣꯏꯅꯤꯡꯂꯦ ꯍꯥꯏꯕꯁꯤ ꯈꯦꯠꯄ ꯌꯥꯗ꯭ꯔꯕ ꯋꯥꯐꯝꯅꯤ꯫ ꯑꯗꯨꯒ ꯃꯍꯥꯛꯇꯤ ꯐꯠꯇꯕꯗ ꯊꯧꯅꯥ ꯐꯕꯅꯤ, ꯑꯉꯝ ꯇꯥꯟꯕ ꯀꯟꯕꯅꯤ꯫ ꯃꯔꯝ ꯑꯁꯤꯅ ꯃꯍꯥꯛꯀꯤ ꯑꯄꯥꯝꯕꯗꯨ ꯊꯨꯡꯅꯕ ꯄꯤꯛꯂꯤꯕꯤ ꯏꯆꯥ ꯋꯥꯡꯂꯦꯟ ꯊꯣꯏꯕꯤ ꯑꯃꯗꯤ ꯑꯩꯈꯣꯏꯗ ꯁꯣꯏꯗꯅ ꯑꯣꯟꯁꯤꯜꯂꯛꯀꯅꯤ꯫ ꯃꯍꯥꯛꯀ ꯑꯣꯟꯁꯤꯟꯅꯒꯗꯕꯒꯤ ꯃꯍꯨꯠ ꯅꯤꯡꯉꯥꯏ ꯁꯪꯗꯥꯅꯕ ꯇꯧꯗꯅ ꯃꯍꯥꯛꯀꯤ ꯑꯄꯥꯝꯕꯗꯨ ꯊꯨꯡꯍꯟꯈ꯭ꯔꯣ꯫ ꯃꯍꯥꯛꯄꯨ ꯂꯩꯕꯥꯛꯀꯤ ꯅꯤꯡꯊꯧ ꯍꯥꯞꯄꯤꯈ꯭ꯔꯣ꯫ ꯂꯩꯃ, ꯑꯩꯅ ꯅꯤꯡꯊꯧ ꯈꯨꯕꯝ ꯀꯣꯟꯁꯤꯟꯗꯨꯅ ꯂꯩꯕ ꯅꯠꯇꯦ꯫ ꯑꯩꯉꯣꯟꯗꯒꯤ ꯍꯦꯟꯅ ꯃꯇꯤꯛ ꯆꯥꯕ ꯀꯅꯥꯒꯨꯝꯕ ꯑꯃꯗ ꯐꯝꯊꯣꯜ ꯄꯤꯊꯣꯛꯈꯤꯕꯗ ꯀꯔꯤꯁꯨ ꯑꯀꯥꯏꯕ ꯂꯩꯇꯦ꯫ ꯑꯗꯨꯕꯨ ꯋꯥꯡꯕ꯭ꯔꯦꯟꯒꯤ ꯈꯨꯠꯇꯗꯤ ꯑꯩꯅ ꯅꯤꯡꯊꯧ ꯐꯝꯊꯣꯜ ꯁꯤꯟꯅꯕ ꯈꯛ ꯉꯝꯂꯣꯏ꯫ ꯇꯁꯦꯡꯅ ꯍꯥꯏꯔꯕꯗ ꯃꯍꯥꯛ ꯌꯥꯝꯅ ꯃꯇꯤꯛ ꯆꯥꯗꯕ ꯅꯨꯄꯥ ꯑꯃꯅꯤ꯫ ꯃꯁꯥ ꯈꯛꯇꯒꯤ ꯈꯟꯕ ꯃꯍꯥꯛꯇ ꯂꯩꯕꯥꯛꯀꯤ ꯅꯤꯡꯊꯧ ꯀꯔꯝꯅ ꯑꯣꯏꯍꯟꯒꯅꯤ? ꯃꯍꯥꯛꯅ ꯂꯩꯕꯥꯛꯀꯤ ꯅꯤꯡꯊꯧ ꯑꯣꯏꯕ ꯌꯥꯔꯣꯏ꯫